ꯅꯩꯔꯦꯍꯦ꯫ ꯁꯤ ꯌꯦꯡꯉꯣ꯫ ꯔꯥꯃꯦꯁ, ꯀꯩꯝ ꯇꯤꯜꯍꯧꯐꯥꯎ ꯌꯥꯎꯗꯦ, ꯑꯗꯨꯅ ꯂꯩꯔ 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 ꯆꯠꯇꯣꯏꯅꯦ꯫ ꯑꯁꯤꯁꯦ ꯂꯩ ꯇꯥꯔꯒꯗꯤꯀꯣ, ꯑꯁꯤꯒꯤ ꯃꯅꯨꯡꯗ ꯂꯩꯕ ꯆꯪꯉꯒ ꯃꯟꯗꯤꯔ, ꯍꯥꯏꯗꯤ ꯂꯥꯏ ꯃꯌꯥꯝ ꯑꯃ ꯂꯩꯌꯦꯕ, ꯑꯗꯨꯗꯣ ꯑꯃꯨꯛ ꯃꯈꯜ ꯁꯨꯅ ꯃꯌꯥꯝ ꯑꯃ, ꯁꯤꯒ ꯀꯄꯜ ꯐꯣꯇꯣ ꯀꯥꯞ ꯌꯧꯔꯦ꯫ ꯑꯗꯣ ꯃꯌꯥꯝ ꯌꯦꯡꯃꯤꯟꯅꯔꯁꯤ, ꯃꯐꯝꯁꯦ ꯌꯥꯝ ꯐꯖꯕꯅꯤꯀꯣ꯫ Hello guys, welcome back to our channel. ꯃꯌꯥꯝ ꯉꯁꯤꯗꯤꯀꯣ ꯁꯨꯝ ꯕ꯭ꯂꯣꯒ ꯑꯣꯏꯅ ꯅꯝꯖꯔꯒꯦ ꯍꯥꯏꯅ ꯇꯧꯕꯅꯦꯕ꯫ ꯑꯗꯣ ꯍꯧꯖꯤꯛꯁꯦ ꯑꯩꯈꯣꯏ ꯀꯣꯏꯕ ꯁꯨꯝ ꯊꯣꯛꯂꯛꯏꯅꯤ꯫ ꯀꯣꯏꯕꯁꯦꯀꯣ ꯃꯃꯥꯡꯗꯁꯨ ꯑꯃꯨꯔꯛꯄꯨꯗꯤ ꯑꯩ ꯁꯤꯒꯤ ꯚꯤꯗꯤꯑꯣꯁꯦ ꯍꯥꯞꯈ꯭ꯔꯕꯅꯦꯕꯀꯣ꯫ ꯑꯗꯣ ꯉꯁꯤ ꯑꯃꯨꯛ ꯆꯠꯀꯦ ꯇꯧꯔꯤꯅꯤ, ꯕꯨꯙ ꯄꯥꯔꯛꯇ ꯆꯠꯀꯦ ꯇꯧꯔꯤꯅꯤꯀꯣ꯫ ꯑꯗꯣ ꯃꯌꯥꯝ ꯀꯃꯥꯏ ꯀꯃꯥꯏ ꯇꯧꯕꯗꯣ ꯂꯣꯏꯕ ꯐꯥꯎꯕ ꯌꯦꯡꯃꯤꯟꯅꯁꯤ꯫ ꯍꯧꯖꯤꯛꯁꯦ ꯑꯩꯈꯣꯏ ꯊꯣꯛꯂꯛꯑꯦꯕꯀꯣ, ꯂꯝꯕꯤ ꯃꯌꯥꯏ ꯌꯧꯔꯦ꯫ ꯑꯗꯣ ꯌꯨꯝꯗꯒꯤ ꯀꯩꯅꯣꯁꯦ ꯀꯩ ꯍꯥꯏꯒꯦꯅꯦ, ꯏꯟꯇ꯭ꯔꯣꯗꯛꯁꯟ ꯚꯤꯗꯤꯑꯣꯁꯦ ꯅꯝꯕꯗꯣ ꯅꯪꯍꯧꯗ꯭ꯔꯦꯕꯀꯣ꯫ ꯑꯗꯨꯗꯨꯅ ꯁꯤꯁꯤꯒ ꯑꯣꯏꯅ ꯁꯨꯝ ꯅꯤꯡꯁꯤꯡꯉꯛꯄ ꯍꯥꯏꯇꯥꯔꯦ, ꯑꯗꯨꯗꯣ ꯅꯝꯁꯜꯂꯦ꯫ ꯁꯤ ꯌꯧꯔꯦ꯫ ꯆꯤꯡ ꯀꯥꯕꯅꯤꯅꯅꯦ ꯌꯥꯝ ꯋꯥꯏꯕ꯫ ꯁꯣꯔꯒ ꯐꯨꯜꯂꯤ꯫ ꯇꯅꯤ ꯌꯦꯡꯉꯣ꯫ ꯑꯁꯤꯒ ꯂꯩꯔꯦ꯫ ꯑꯗꯨꯒ ꯑꯁꯤꯒꯩ ꯇꯧꯔ ꯀꯥꯈꯠꯈꯤꯗꯧꯔꯕꯅꯤ꯫ ꯃꯃꯥꯡꯗ ꯂꯥꯛꯄꯗꯤ ꯑꯩꯈꯣꯏ ꯑꯁꯣꯝ ꯁꯥꯏꯗꯇꯩ ꯂꯥꯛꯑꯦꯕꯀꯣ꯫ ꯍꯟꯗꯛꯅ ꯑꯃꯨꯛ ꯑꯁꯣꯝꯗꯒꯤ ꯂꯥꯛꯄ꯫ ꯁꯤ ꯌꯧꯔꯦ ꯍꯧꯖꯤꯛ꯫ ꯃꯌꯥꯝ ꯁꯤꯁꯦ ꯂꯩꯔꯦ꯫ ꯁꯤꯒ ꯑꯥꯏ ꯂꯚ ꯇꯋꯥꯡ꯫ ꯁꯤꯁꯤꯒ ꯑꯃ ꯂꯩꯔꯦ꯫ ꯁꯤꯁꯤꯒꯅ ꯏꯟꯇꯔꯚ꯭ꯌꯨ ꯂꯣꯏꯔꯦ ꯀꯩꯅꯣ꯫ ꯁꯤꯒ ꯀꯥꯈꯠꯈꯤꯗꯣꯏꯅꯤ꯫ ꯎꯕꯤꯔꯕꯣ ꯃꯌꯥꯝ? ꯑꯩꯈꯣꯏ ꯑꯗꯥꯏ ꯂꯩꯗꯣ ꯑꯁꯤꯒꯤ ꯂꯥꯏꯟꯁꯦ, ꯑꯁꯤꯁꯤꯒ ꯃꯅꯨꯡꯗ ꯆꯪꯉꯒꯅꯤ ꯑꯩꯈꯣꯏ ꯑꯗꯥꯏ ꯂꯩꯗꯨꯅ꯫ ꯑꯥꯔꯃꯤ ꯀ꯭ꯋꯥꯔꯇꯔꯅꯤ꯫ ꯑꯁꯤꯒ ꯀꯄꯜ ꯐꯣꯇꯣ ꯀꯥꯞꯄꯤ, ꯀꯄꯜ ꯐꯣꯇꯣ ꯍꯥꯏꯕ꯫ ꯑꯗꯨꯒ ꯁꯤꯒꯁꯨ ꯀꯣꯏꯐꯝ ꯂꯩꯔꯦ꯫ ꯁꯤꯒ ꯃꯤ ꯈꯔ ꯂꯩꯔꯤ꯫ ꯑꯩꯈꯣꯏꯁꯦ ꯉꯁꯤꯗꯤ ꯌꯥꯝ ꯁꯥꯏꯌꯦꯕ, ꯑꯗꯩ ꯈꯣꯡꯅꯁꯨ ꯂꯥꯛꯄ ꯌꯥꯝ ꯂꯥꯡꯉꯦ꯫ ꯃꯌꯥꯝ, ꯀꯦꯃꯦꯔꯥꯗꯣ ꯐꯖꯅ ꯄꯥꯏꯌꯨꯀꯣ꯫ ꯑꯩꯈꯣꯏ ꯍꯧꯖꯤꯛ ꯌꯧꯔꯦ꯫ ꯑꯗꯣ ꯃꯌꯥꯝ ꯌꯦꯡꯃꯤꯟꯅꯔꯁꯤ, ꯃꯐꯝꯁꯦ ꯌꯥꯝ ꯐꯖꯕꯅꯤꯀꯣ꯫ ꯑꯗꯣ ꯃꯤꯁꯨ ꯀꯌꯥꯝ ꯌꯥꯝ ꯇꯤꯜꯂꯤ ꯌꯦꯡꯉꯨ꯫ ꯃꯤ ꯁꯥꯊꯤꯅ ꯇꯤꯜꯂꯤ꯫ ꯅꯨꯡꯗꯤ ꯅꯨꯡꯉꯥꯏꯔꯦ꯫ ꯈꯔ ꯈꯔ ꯅꯨꯡꯉꯥꯏ꯫ ꯅꯣꯡ ꯐꯥꯗꯣꯛ ꯁꯨꯃꯥꯏꯅ ꯄꯥꯟꯊꯣꯔꯛꯄꯁꯦ꯫ ꯎꯔꯦ? ꯃꯤ ꯀꯌꯥꯝ ꯌꯥꯝ ꯂꯥꯛꯑꯝꯃꯤ ꯌꯦꯡꯉꯨ꯫ ꯇꯨ, ꯎꯕ꯭ꯔꯥ? ꯅꯩꯔꯦꯍꯦ꯫ ꯁꯤ ꯌꯦꯡꯉꯨ꯫ ꯃꯤ ꯐꯖꯅ ꯇꯤꯟꯕꯅꯤ꯫ ꯑꯩꯈꯣꯏ ꯃꯟꯗꯤꯔꯗꯤ ꯉꯥꯏꯍꯥꯛ ꯂꯩꯔ ꯆꯪꯉꯒꯦꯕꯀꯣ꯫ ꯑꯁꯤꯁꯤꯒ, ꯁꯤꯁꯦ ꯃꯟꯗꯤꯔꯅꯤꯕ꯫ ꯁꯤꯒꯤ ꯃꯅꯨꯡꯗ ꯂꯥꯏ ꯃꯌꯥꯝ ꯑꯃ ꯂꯩꯀꯣ꯫ ꯃꯣꯏꯒꯤ ꯕꯨꯙꯒꯤ ꯂꯥꯏꯗꯣ꯫ ꯑꯗꯣ ꯆꯪꯉ ꯌꯦꯡꯍꯜꯂꯛꯀꯦ꯫ ꯃꯌꯥꯝ, ꯑꯩꯈꯣꯏ ꯍꯧꯖꯤꯛ ꯌꯧꯔꯦꯕꯀꯣ꯫ ꯁꯤ ꯄꯨꯔꯥ ꯃꯥꯒꯤ ꯃꯊꯛ, ꯈ꯭ꯋꯥꯏ ꯐꯥꯔꯁ ꯄꯣꯏꯟꯠ ꯌꯦꯡꯍꯜꯂꯛꯎꯅꯦ꯫ ꯁꯣꯝꯗ ꯌꯦꯡꯍꯜꯂꯣ ꯍꯥꯏꯕ꯫ ꯑꯁꯤꯒꯤ ꯃꯅꯨꯡꯗꯅꯤ꯫ ꯑꯁꯤꯒꯤ ꯃꯅꯨꯡꯗꯅꯦꯕ ꯆꯪꯉꯒ ꯃꯟꯗꯤꯔ, ꯍꯥꯏꯗꯤ ꯂꯥꯏ ꯃꯌꯥꯝ ꯑꯃ ꯂꯩꯌꯦꯕ, ꯑꯗꯨꯗꯣ ꯑꯃꯨꯛ ꯃꯈꯜ ꯁꯨꯅ ꯃꯌꯥꯝ ꯑꯃ ꯌꯦꯡꯍꯟꯖꯔꯛꯀꯦ꯫ ꯉꯁꯤ ꯚꯤꯗꯤꯑꯣꯁꯤꯗꯤ ꯑꯩ ꯌꯥꯝ ꯎꯠꯂꯔꯣꯏꯒꯦ, ꯚ꯭ꯌꯨꯁꯤꯡꯗꯤ ꯑꯣꯏꯅ ꯎꯠꯂꯒꯦ꯫ ꯚ꯭ꯌꯨꯁꯤꯡ ꯌꯥꯝ ꯐꯖꯕꯅꯦ꯫ ꯑꯗꯨ ꯆꯠꯁꯤ ꯂꯥꯎ ꯃꯌꯥꯝ꯫ ꯁꯤꯗ ꯌꯦꯡꯉꯣ ꯃꯁꯛꯁꯦ꯫ ꯅꯨꯡꯁꯤꯌꯦꯅꯦ꯫ ꯅꯪꯉꯣꯅꯦ꯫ ꯀꯌꯥꯝ ꯅꯨꯡꯁꯤ ꯌꯦꯡꯉꯨꯁꯤ꯫ ꯀꯌꯥꯝ ꯅꯨꯡꯁꯤꯕ ꯑꯉꯥꯡ ꯂꯩꯌꯦ ꯌꯦꯡꯉꯨ꯫ ꯃꯌꯥꯝ, ꯑꯩꯈꯣꯏ ꯍꯧꯖꯤꯛ ꯃꯐꯝ ꯌꯧꯔꯦ꯫ ꯁꯤꯒ ꯃꯣꯏꯒꯤ ꯑꯍꯥꯟꯕ ꯐꯪꯕ ꯂꯥꯏꯗꯨꯅꯤꯀꯣ꯫ ꯑꯗꯩꯗꯤ ꯌꯦꯡꯉꯣ꯫ ꯂꯩꯁꯦ ꯂꯧꯊꯣꯛꯆꯔꯛꯀꯦ꯫ ꯄꯠꯁꯨ ꯄꯠꯂꯦ꯫ ꯑꯗꯣ ꯑꯩꯈꯣꯏ ꯂꯥꯏ ꯈꯨꯔꯨꯝ ꯂꯣꯏꯔꯦꯕꯀꯣ꯫ ꯂꯥꯏ ꯈꯨꯔꯨꯝ ꯂꯣꯏꯔꯦꯕꯀꯣ ꯍꯧꯖꯤꯛ꯫ ꯑꯗꯣ ꯍꯧꯖꯤꯛ ꯁꯤꯒꯤ ꯃꯅꯤꯁꯦ ꯄꯨꯔꯥ ꯑꯁꯤꯒꯤ ꯃꯟꯗꯤꯔꯁꯤꯃ ꯐꯨꯜ ꯂꯣꯏꯅ ꯖꯥꯔꯣ ꯖꯥꯔꯣ ꯆꯠꯂꯦꯕꯀꯣ꯫ ꯑꯁꯤꯁꯤꯡꯁꯦ ꯁꯨꯃꯥꯏꯅ ꯇꯧꯔꯒ ꯂꯩꯔ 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 ꯆꯠꯇꯣꯏꯅꯦ꯫ ꯑꯁꯤꯁꯦ ꯂꯩ ꯇꯥꯔꯒꯗꯤꯀꯣ, ꯍꯥꯏꯗꯤ ꯅꯤꯡꯕ ꯊꯨꯡꯉꯦ ꯍꯥꯏꯕꯀꯣ꯫ ꯑꯗꯣ ꯍꯧꯖꯤꯛ ꯂꯩꯔꯨꯔꯁꯤ꯫ ꯂꯥꯎ꯫ ꯂꯩꯔ ꯂꯩꯔꯒ ꯆꯠꯂꯒꯦ꯫ ꯑꯁꯤꯁꯦ ꯂꯩꯕꯁꯦ ꯐꯩ ꯍꯥꯏꯕꯀꯣ ꯃꯌꯥꯝ, ꯑꯗꯨꯗꯨꯅ ꯑꯩꯈꯣꯏ ꯑꯁꯤꯒꯤ ꯄꯨꯔꯥ ꯑꯀꯣꯏꯕꯁꯦ ꯑꯁꯤꯃ ꯂꯩꯗꯣꯏꯅꯤ꯫ ꯑꯗꯣ ꯌꯦꯡꯁꯤ ꯃꯌꯥꯝ꯫ ꯍꯧꯖꯤꯛ ꯁꯣꯝꯗ ꯑꯃꯨꯛ ꯂꯥꯎ꯫ ꯌꯥꯔꯦ, ꯌꯥꯔꯦ꯫ ꯇꯣ꯫ ꯐꯖꯗ꯭ꯔꯥ? ꯍꯪꯉꯨꯅꯨ, ꯏꯀꯥꯏꯖꯗ꯭ꯔꯥ? ꯍꯥ? ꯑꯁꯤ ꯌꯦꯡꯉꯨ, ꯁꯣꯝꯁꯤ CRP camp ꯉꯥꯛꯇꯅꯤ꯫ CRPꯑꯣ, ꯑꯥꯔꯃꯤꯑꯣ ꯂꯣꯏ ꯁꯨꯔꯦ ꯍꯥꯏꯗꯨꯅꯤ꯫ ꯑꯩꯈꯣꯏ ꯗꯥ ꯍꯣꯏ ꯂꯩꯗꯨꯁꯨ ꯑꯁꯤꯁꯤꯒꯤꯅꯤ꯫ ꯑꯩꯈꯣꯏ ꯗꯥ ꯍꯣꯏꯗꯨꯅ ꯑꯃꯨꯛ ꯂꯥꯞꯄ ꯍꯦꯜꯂꯦ, ꯌꯥꯝ ꯃꯇꯣꯟ ꯁ꯭ꯋꯥꯏꯁꯤ ꯑꯣꯏꯔꯝꯒꯅꯤ ꯃꯣꯏ ꯂꯩꯗꯣ, ꯑꯩꯈꯣꯏ ꯅꯍꯥꯟꯃꯨꯛ ꯆꯠꯂꯨꯕꯗꯣ꯫ ꯑꯗꯨꯗꯨꯅꯅꯦ, ꯌꯨꯝꯗꯒꯤ ꯗ꯭ꯌꯨꯇꯤ ꯆꯠꯄꯗꯣ ꯋꯥꯏꯑꯦꯕ, ꯑꯗꯨꯗꯨꯒꯤ ꯃꯥꯛꯇꯣ ꯇꯣꯏ ꯇꯣꯏꯅ ꯂꯥꯛꯇꯦ꯫ ꯑꯩꯈꯣꯏ ꯍꯧꯖꯤꯛ ꯂꯥꯏ ꯈꯨꯔꯨꯝ ꯂꯣꯏꯔꯦ, ꯁꯣꯝꯗꯁꯨ ꯀꯣꯏꯔꯨꯔꯦ꯫ ꯑꯁꯤꯒ ꯑꯃꯨꯛ ꯉꯥꯏꯍꯥꯛ ꯂꯩꯔꯤ꯫ ꯁꯤ ꯌꯦꯡꯉꯨꯅꯦ, ꯃꯐꯝꯁꯤꯡꯁꯦ ꯐꯖꯗ꯭ꯔꯥ ꯌꯦꯡꯉꯨꯀꯣ, ꯃꯐꯝ ꯌꯦꯡꯍꯜꯂꯛꯀꯦ ꯃꯌꯥꯝ꯫ ꯅꯨꯡꯁꯤꯠꯀꯁꯦ ꯎꯔꯨ ꯎꯔꯨ ꯁꯤꯠꯅ꯫ ꯑꯗꯨ ꯃꯌꯥꯝ ꯑꯁꯤꯗꯒꯀꯣ ꯃꯤ ꯗꯦꯇꯤꯡ ꯇꯧꯕꯁꯨ ꯃꯌꯥꯝ ꯂꯥꯛꯏ꯫ ꯐꯖꯗ꯭ꯔꯥ? ꯆꯥꯕ ꯆꯠꯂꯨꯈꯤꯒꯦ꯫ ꯀꯔꯤ ꯀꯔꯤ ꯂꯩ ꯌꯦꯡꯉꯨꯒꯦ꯫ ꯀꯩ ꯀꯩꯅꯣ ꯂꯩꯁꯦ? नहीं, मोमो है क्या दीदी? मोमो नहीं है, दाल सब्जी चावल है। ꯆꯥꯛꯅꯤ ꯁꯤꯗꯤ꯫ नहीं, नहीं। वो मतलब मछली होता है क्या? वहाँ पर मीट है क्या? नहीं है, मीट और कुछ भी नहीं है। हाँ, वेज है सिर्फ। हाँ। ओनली वेज है, वेज। हम लोग तो मीट नहीं खाता। आप लोग खाता है? नहीं खाता? नहीं खाता हम लोग। यहाँ खा सकते हैं। वेज खाना है ना? ꯀꯣ, ꯀꯩꯅꯣ ꯑꯣꯏ ꯂꯩꯔꯝꯃꯦ ꯃꯣꯏꯁꯦ, ꯍꯥꯏꯗꯤ ꯃꯟꯗꯤꯔꯒꯤ ꯄ꯭ꯔꯁꯥꯗ ꯆꯥꯛ ꯄꯤꯖꯕꯗꯣ ꯑꯗꯨ ꯑꯣꯏ ꯂꯩꯔꯝꯃꯦ꯫ ꯍꯧꯖꯤꯛ ꯑꯩꯈꯣꯏ ꯆꯥꯔꯅꯤ꯫ ꯑꯩꯅ ꯍꯪꯉꯦꯕꯀꯣ, ꯁꯤꯁꯦ ꯀꯔꯤ ꯀꯔꯤ ꯌꯥꯎꯒꯦ ꯍꯥꯏꯅ, ꯑꯗꯣ ꯃꯣꯏ ꯃꯤꯠ ꯑꯃꯐꯥꯎ ꯌꯥꯎꯗꯦ, ꯃꯦꯔꯥꯃꯦꯁ ꯀꯔꯤꯝ ꯇꯤꯜꯍꯧꯐꯥꯎ ꯌꯥꯎꯗꯦ, ꯑꯗꯨꯅ ꯆꯥꯔꯒꯦ ꯃꯌꯥꯝ꯫ ꯑꯗꯣ ꯃꯌꯥꯝ, ꯑꯩꯈꯣꯏ ꯍꯧꯖꯤꯛ ꯂꯥꯏ ꯈꯨꯔꯨꯝ ꯈꯨꯠꯂꯝꯕ ꯂꯣꯏꯅ ꯂꯣꯏꯔꯦꯕꯀꯣ꯫ ꯁꯨꯃꯥꯏꯅ ꯂꯥꯏ ꯈꯨꯔꯨꯝ ꯈꯨꯠꯂꯝꯕ ꯂꯣꯏ ꯂꯣꯏꯔꯦꯕꯀꯣ꯫ ꯑꯗꯣ ꯑꯩꯈꯣꯏꯗꯤ ꯈꯪꯗꯦ, ꯃꯃꯥꯡꯗꯁꯨ ꯑꯩꯒ ꯑꯩꯈꯣꯏ ꯗꯥꯒ ꯁꯤꯒ ꯂꯥꯛꯑꯝꯃꯕꯅꯦꯕꯀꯣ, ꯁꯤ ꯃꯐꯝꯁꯤꯒ꯫ ꯑꯗꯣ ꯁꯨꯃꯥꯏꯅ ꯄꯤꯖꯩ ꯈꯣꯠꯆꯩꯁꯦ ꯈꯪꯗꯦꯕꯀꯣ꯫ ꯑꯗꯨꯃꯥꯏꯅ ꯇꯧꯕꯗꯨꯒ ꯉꯁꯤꯁꯦ ꯑꯩꯈꯣꯏ ꯃꯣꯃꯣ ꯆꯥꯔꯨꯁꯦꯅ ꯅꯥꯎꯆꯥꯅ ꯌꯥꯔꯦ, ꯃꯣꯃꯣ ꯆꯥꯕ ꯆꯪꯉꯨꯕꯅꯦꯕ꯫ ꯑꯗꯨꯗꯨꯒ ꯃꯣꯃꯣ ꯂꯩꯕ꯭ꯔꯥ ꯍꯪꯕꯗ ꯃꯣꯃꯣ ꯂꯩꯇꯦ, ꯆꯥꯛ ꯆꯥꯈꯣꯏꯅ ꯍꯥꯏꯕ꯫ ꯑꯗꯣ ꯑꯩꯈꯣꯏꯅ ꯈꯜꯂꯤ ꯆꯥꯛꯇꯣ ꯀꯩꯀꯩꯅꯣ ꯍꯪꯉꯦꯕꯀꯣ꯫ ꯑꯗꯨꯒ ꯃꯤꯠ ꯀꯩꯀꯥ ꯌꯥꯎꯕ꯭ꯔꯥꯅ ꯍꯪꯕꯗꯣ ꯃꯣꯏꯅ ꯃꯤꯔꯥꯃꯤꯁ ꯉꯥꯛꯇꯅꯤ, ꯇꯤꯜꯍꯧ ꯐꯥꯎꯕ ꯌꯥꯎꯗꯦ, ꯌꯥꯝ ꯁꯦꯡꯅ ꯇꯧꯏꯅꯤ, ꯂꯥꯏ ꯄ꯭ꯔꯁꯥꯗꯅꯤ ꯍꯥꯏꯕꯗꯨꯒ ꯆꯥꯈꯣ ꯆꯥꯈꯣ ꯍꯥꯏꯅ ꯍꯥꯏꯕ ꯆꯥꯔꯦ꯫ ꯍꯧꯖꯤꯛ ꯑꯂꯥꯛꯄ ꯃꯤ ꯂꯣꯏꯅ ꯃꯣꯏ ꯆꯥꯛ ꯈꯥꯝꯃꯦꯕ, ꯆꯥꯛ ꯊꯛꯈꯣꯅꯦ ꯈꯣꯠꯈꯣꯅꯦ ꯑꯗꯨꯃꯥꯏꯅ ꯍꯥꯏꯕꯗꯣ ꯑꯗꯨꯃꯥꯏꯅ ꯇꯧꯋꯦ꯫ ꯌꯥꯝ ꯐꯩꯌꯦ꯫ ꯑꯗꯣ ꯍꯧꯖꯤꯛ ꯑꯩꯈꯣꯏ ꯆꯥ ꯂꯣꯏꯔꯦ, ꯍꯧꯖꯤꯛ ꯌꯨꯝ ꯍꯜꯂꯅꯤ꯫ ꯑꯗꯣ ꯃꯌꯥꯝ ꯌꯦꯡꯃꯤꯟꯅꯁꯤ꯫ ꯃꯌꯥꯝ ꯑꯩꯈꯣꯏ ꯍꯧꯖꯤꯛ ꯍꯜꯂꯛꯑꯦꯕꯀꯣ꯫ ꯑꯗꯣ ꯂꯝꯕꯤꯗꯅꯤ, ꯌꯥꯝꯅꯁꯨ ꯅꯨꯡꯉꯥꯏꯔꯦ, ꯌꯥꯝ ꯀꯣꯏꯔꯛꯑꯦ, ꯆꯥꯛꯁꯨ ꯆꯥꯊꯣꯔꯛꯑꯦ꯫ ꯑꯗꯣ ꯉꯁꯤꯒꯤ ꯕ꯭ꯂꯣꯒꯁꯤꯗꯤ ꯃꯇꯥꯡ ꯑꯁꯤꯗ ꯂꯣꯏꯁꯤꯟꯖꯔꯒꯦ꯫ ꯃꯌꯥꯝꯅ ꯑꯩꯒꯤ ꯆꯦꯅꯦꯜ ꯑꯁꯦ ꯅꯨꯡꯉꯥꯏꯕꯤꯔꯒꯗꯤ ꯂꯥꯏꯛ, ꯀꯃꯦꯟ, ꯁꯤꯌꯔ, ꯁꯕꯁꯀ꯭ꯔꯥꯏꯕ ꯇꯧꯕꯤꯕ ꯀꯥꯎꯕꯤꯒꯅꯨ꯫ ꯑꯗꯣ ꯍꯥꯏꯖꯔꯒ ꯉꯁꯤꯒꯤ ꯚꯤꯗꯤꯑꯣꯁꯦ ꯃꯇꯥꯡ ꯂꯣꯏꯁꯤꯟꯖꯔꯒꯦ꯫ ꯃꯌꯥꯝ ꯄꯨꯝꯅꯃꯛ ꯕꯥꯏ ꯕꯥꯏ꯫